ꯅꯨꯡꯁꯤꯊꯣꯏ, ꯈꯨꯡꯒꯪ ꯑꯁꯤꯒꯤ ꯌꯥꯝ ꯆꯝꯅ ꯍꯤꯡꯖꯕꯤ ꯂꯩꯁꯥꯕꯤ ꯃꯆꯥꯅꯤ꯫ ꯃꯁꯛ ꯃꯇꯧ ꯏꯪꯅ ꯌꯥꯝ ꯐꯖꯩ, ꯋꯥꯡ ꯆꯥꯎꯏ꯫ ꯂꯦꯝꯕꯒꯤ ꯏꯃꯨꯡꯒ ꯃꯈꯣꯏꯒꯤ ꯏꯃꯨꯡꯒ ꯌꯥꯝꯅ ꯅꯛꯁꯤꯟꯅꯩ꯫ ꯑꯃꯅ ꯑꯃꯒꯤ ꯑꯋꯥꯠ ꯑꯄꯥ ꯌꯦꯡꯗꯨꯅ ꯃꯇꯦꯡ ꯄꯥꯡꯅꯩ꯫ ꯆꯥꯛ ꯊꯣꯡꯗꯨꯅ ꯆꯥꯕ ꯂꯣꯏꯔꯗꯨꯅ ꯃꯃꯥꯟꯅꯕꯤ ꯊꯥꯖꯍꯣꯏꯗ ꯂꯥꯛꯏ꯫ ꯊꯥꯖꯅ, "ꯀꯥꯏ ꯆꯠꯂꯨꯕꯅꯣ? ꯁꯤꯗ ꯁꯨꯝ ꯂꯥꯛꯏꯔꯣ?" "ꯋꯥ ꯑꯝꯇ ꯇꯥꯟꯅꯁꯤꯅꯦ꯫" "ꯀꯩ ꯋꯥꯅꯣ? ꯗꯥ ꯂꯦꯝꯕꯒꯤ ꯃꯔꯝꯗ ꯃꯥꯜꯂꯤꯗ꯫" ꯅꯨꯡꯁꯤꯊꯣꯏꯗꯨ ꯏꯀꯥꯏꯔꯞ ꯇꯧꯅ, "ꯅꯠꯇ꯭ꯔꯗꯤ ꯀꯩꯅꯣ? ꯑꯗꯨꯕꯨ ꯃꯥꯅꯗꯤ ꯑꯩꯕꯨ ꯃꯆꯜꯃꯛꯅꯤ ꯈꯟꯖꯔꯤ꯫ ꯂꯝ ꯍꯦꯜꯂꯕꯤ ꯊꯃꯣꯏꯁꯤꯅꯗꯤ ꯌꯥꯅꯤꯡꯗ꯭ꯔꯤꯅꯦ ꯊꯥꯖ꯫" ꯊꯥꯖꯅ, "ꯅꯈꯣꯏ ꯑꯅꯤꯕꯨ ꯄꯣꯛꯃꯤꯟꯅꯕ꯭ꯔꯅꯦ ꯗꯥ ꯂꯦꯝꯕꯅ ꯍꯥꯏꯗꯨꯕꯣ? ꯏꯕꯦꯝꯃ, ꯅꯪꯁꯨ ꯅꯨꯡꯁꯤꯔꯗꯤ ꯅꯨꯡꯁꯤ ꯀꯣꯛ ꯍꯦꯛ ꯍꯥꯏꯌꯨ꯫" "ꯍꯣꯏ ꯏꯕꯦꯝꯃ, ꯃꯗꯨ ꯉꯝꯗꯕꯒꯤꯅꯤ ꯁꯥꯎꯅꯤꯡꯂꯤꯕꯁꯦ꯫ ꯈꯪꯗꯦꯗ, ꯐꯣꯡꯗꯣꯛꯇꯅ ꯑꯗꯨꯃꯛ ꯄꯨꯟꯁꯤ ꯑꯁꯦ ꯂꯣꯏꯈ꯭ꯔꯗ꯭ꯔꯥ ꯈꯪꯗꯦ꯫" ꯊꯥꯖꯁꯨ ꯈꯨꯝꯂꯛꯏ, "ꯅꯪꯅ ꯍꯥꯏꯕ ꯉꯝꯗ꯭ꯔꯒ ꯑꯩ ꯍꯥꯏꯕꯤꯌꯨꯔꯣ?" ꯅꯨꯡꯁꯤꯊꯣꯏꯅ ꯇꯞꯅ, "ꯑꯝꯇ ꯉꯥꯏꯈꯣꯍꯦ, ꯑꯩꯕꯨ ꯌꯥꯝ ꯇꯧꯉꯝꯕꯤ ꯑꯣꯏꯅ ꯈꯟꯈꯤꯅꯤ꯫" ꯊꯥꯖꯅ ꯈꯨꯝꯂꯛꯏ, "ꯏꯕꯦꯝꯃ ꯁꯛ ꯐꯖꯕꯤ, ꯑꯗꯨꯃꯥꯏꯅ ꯈꯜꯂꯤꯉꯩꯗꯅꯦ ꯃꯤꯅ ꯍꯥꯟꯖꯈꯤꯅꯤꯀꯣ꯫" "ꯏꯁ, ꯅꯨꯄꯤꯗꯣ ꯃꯁꯝ ꯐꯣꯏꯔꯦꯗꯅ꯫" ꯂꯦꯝꯕꯒꯤ ꯄꯨꯟꯁꯤꯗ ꯃꯍꯧꯁꯥꯒ ꯃꯥꯟꯅꯗ꯭ꯔꯦ꯫ ꯃꯤꯀꯨꯞ ꯈꯨꯗꯤꯡ ꯁꯅꯥꯂꯩꯒꯤ ꯁꯛꯇꯝ ꯑꯗꯨꯇꯕꯨ ꯎꯗꯨꯅ ꯂꯩꯔꯦ꯫ ꯀꯔꯤꯒꯨꯝꯕ ꯃꯇꯝꯗ ꯃꯆꯤꯟꯗ "ꯁꯅꯥꯂꯩ, ꯁꯅꯥꯂꯩ" ꯍꯥꯏꯅ ꯁꯣꯜꯂꯤ꯫ ꯅꯣꯡꯃ ꯔꯥꯅꯤꯅ, "ꯏꯃꯥꯒꯤ ꯌꯥꯏꯃ꯫" ꯂꯦꯝꯕꯅ ꯈꯨꯝꯂꯛꯏ, "ꯀꯩ ꯍꯥꯏꯒꯦ ꯏꯃꯥ?" "ꯅꯪꯕꯨ ꯀꯣꯂꯦꯖꯁꯦ ꯀꯗꯥꯏꯗ ꯇꯝꯒꯦ ꯍꯥꯏꯕꯅꯣꯅꯦ?" "ꯏꯃꯥ, ꯑꯩ ꯇꯝꯃꯔꯣꯏꯗ꯫ ꯏꯃꯥ ꯍꯣꯏꯒꯤ ꯃꯇꯦꯡ ꯄꯥꯡꯂꯒ ꯂꯩꯔꯒꯦ꯫" "ꯃꯗꯨ ꯌꯥꯔꯣꯏꯅꯦ꯫ ꯅꯪ ꯂꯥꯏꯔꯤꯛ ꯐꯩ꯫ ꯅꯁꯥꯒꯤ ꯅꯍꯩꯗꯣ ꯂꯦꯝꯅ ꯃꯥꯡꯍꯟꯕ ꯐꯠꯇꯦ꯫" "ꯏꯃꯥ, ꯏꯃꯨꯡꯁꯤꯗ ꯄꯩꯁꯥ ꯊꯣꯛꯄ ꯀꯅꯥꯝꯇ ꯌꯥꯎꯗꯦ꯫ ꯀꯣꯂꯦꯖ ꯇꯝꯅꯕ ꯍꯣꯠꯅꯕꯗ ꯄꯩꯁꯥ ꯃꯌꯥꯝ ꯑꯃ ꯆꯪꯒꯅꯤ꯫ ꯑꯩ ꯃꯗꯨꯒꯤꯗꯃꯛ ꯋꯥꯗꯕ ꯉꯝꯗꯦ꯫" ꯔꯥꯅꯤꯁꯨ ꯅꯨꯡꯉꯥꯏꯇꯅ, "ꯅꯪꯒꯤ ꯋꯥꯍꯩꯗꯣ ꯃꯔꯧ ꯂꯩꯃꯜꯂꯤ ꯌꯥꯏꯃ꯫ ꯏꯃꯥꯍꯣꯏꯅ ꯃꯇꯤꯛ ꯆꯥꯗꯕꯅ ꯏꯆꯥꯒꯤ ꯅꯤꯡꯕ ꯊꯨꯡꯍꯟꯕ ꯉꯝꯂꯣꯏꯗꯧꯔꯤ꯫" ꯂꯦꯝꯕꯅ ꯃꯃꯥꯕꯨ ꯀꯣꯟꯁꯤꯟꯖꯩ꯫ ꯂꯦꯝꯕꯁꯨ ꯂꯥꯏꯔꯤꯛꯇꯤ ꯌꯥꯝꯅ ꯇꯝꯅꯤꯡꯕꯅꯤ, ꯑꯗꯨꯕꯨ ꯌꯨꯝꯒꯤ ꯂꯩꯇ ꯂꯥꯏꯔ ꯃꯌꯥꯝ ꯑꯁꯤꯒꯤ ꯈꯜꯂꯒ ꯃꯅꯤꯡ ꯇꯝꯅ ꯇꯧꯅꯤꯡꯕ ꯑꯃꯠꯇ ꯉꯝꯗꯦ꯫ ꯅꯨꯃꯤꯗꯥꯡ ꯋꯥꯏꯔꯝꯒꯤ ꯃꯇꯝꯅꯤ꯫ ꯂꯦꯝꯕ ꯃꯃꯥꯟꯅꯕ ꯕꯣꯏꯆꯥꯒ ꯂꯝꯄꯥꯛꯇ ꯐꯝꯗꯨꯅ ꯋꯥꯔꯤ ꯁꯥꯟꯅꯔꯤ꯫ "ꯚꯥꯏ, ꯏꯝꯐꯥꯜ ꯅꯨꯄꯤꯁꯦ ꯐꯖꯩꯀꯣ?" "ꯌꯥꯝ ꯐꯖꯩꯕꯣ, ꯁꯩꯇ ꯑꯣꯏꯕ꯫" ꯕꯣꯏꯆꯥꯅ ꯉꯛꯂꯗꯨꯅ, "ꯑꯦ, ꯅꯪꯅ ꯍꯥꯏꯁꯦ ꯊꯝꯕꯥꯜ ꯍꯣꯏꯗ ꯂꯩꯕꯗꯨ ꯃꯥꯜꯂꯤꯗ꯫" ꯂꯦꯝꯕꯅ ꯈꯨꯝꯂꯛꯑꯦ꯫ "ꯍꯦ, ꯅꯪꯅ ꯀꯥꯔꯟꯒ ꯇꯥꯔꯨꯔꯕꯣ, ꯍꯥ?" ꯕꯣꯏꯆꯥꯅ ꯃꯈꯥ ꯇꯥꯔꯛꯑꯦ꯫ "ꯆꯠꯂꯍꯦ, ꯇꯥꯅꯤꯡꯗꯦ꯫ ꯑꯗꯣ ꯁꯛꯇꯤ ꯌꯥꯕꯅꯤꯍꯦ꯫ ꯃꯤ ꯌꯥꯝ ꯉꯥꯎꯅꯔꯕꯅꯦ꯫" ꯂꯦꯝꯕꯅ, "ꯑꯩ ꯅꯠꯇꯅ ꯀꯅꯥꯝꯇ ꯉꯥꯎꯕ ꯌꯥꯔꯣꯏ꯫ ꯚꯥꯏ, ꯄꯨꯟꯁꯤꯒꯤ ꯑꯍꯥꯟꯕ ꯅꯨꯡꯁꯤꯕꯁꯦ ꯃꯍꯥꯛꯅ ꯑꯍꯥꯟꯕꯅꯦ꯫ ꯈꯪꯗ꯭ꯔꯦꯗ ꯏꯕꯣ꯫ ꯃꯪꯗꯁꯨ ꯄꯪꯂꯥꯛꯇ ꯂꯥꯛꯑꯦ꯫ ꯏꯊꯟꯇꯁꯨ ꯄꯪꯅꯣꯛꯇ ꯅꯣꯛꯏ ꯑꯩꯁꯦ꯫" ꯕꯣꯏꯆꯥꯅ ꯃꯔꯛ ꯊꯠꯂꯗꯨꯅ ꯍꯥꯏꯔꯛꯏ꯫ "ꯅꯪ ꯊꯝꯕꯥꯜ ꯍꯣꯏꯗ ꯁꯪꯒꯣꯝ ꯄꯤꯕ ꯑꯗꯨꯝ ꯆꯠꯇꯥꯏꯅꯦ? ꯑꯗꯨꯗ ꯊꯦꯡꯅꯗ꯭ꯔꯣ?" ꯂꯦꯝꯕꯅ ꯅꯣꯛꯂꯗꯨꯅ, "ꯍꯥꯟꯅꯗꯤ ꯄꯨꯡ 5:30ꯗ ꯆꯠꯄꯅꯦ, ꯍꯧꯖꯤꯛꯇꯤ ꯄꯨꯡ 4:30ꯗ ꯆꯠꯂꯦ꯫ ꯃꯥꯁꯨ ꯑꯩ ꯑꯗꯨꯝ ꯉꯥꯏꯔꯝꯃꯦ꯫ ꯈꯪꯗ꯭ꯔꯦꯗ, ꯃꯥꯁꯨ ꯀꯩꯅꯣꯝꯃꯗꯤ ꯈꯟꯕ ꯃꯥꯜꯂꯦ꯫" ꯕꯣꯏꯆꯥꯅ ꯀꯔꯦꯝꯅꯗꯨꯅ, "ꯅꯀꯣꯛ ꯌꯥꯝ ꯋꯥꯏ ꯆꯤꯜꯂꯤꯀꯣ, ꯇꯨꯃꯤꯟꯅ ꯑꯝꯇ ꯂꯩꯌꯨ꯫" ꯁꯣꯝꯗꯅ ꯁꯅꯥꯂꯩꯗꯨ ꯑꯗꯨ ꯃꯉꯥꯏ ꯂꯦꯝꯕꯒꯤ ꯆꯝꯂꯕ ꯃꯇꯧ ꯑꯗꯨꯇꯕꯨ ꯃꯤꯠꯃꯥꯡꯗ ꯎꯏ꯫ ꯂꯦꯝꯕꯕꯨ ꯃꯤꯀꯨꯞ ꯈꯨꯗꯤꯡꯒꯤ ꯎꯅꯤꯡꯕ ꯐꯥꯎꯔꯛꯏ꯫ ꯃꯊꯟꯇ ꯈꯟꯖꯩ, "ꯃꯁꯤꯕꯨ ꯇꯁꯦꯡꯅ ꯅꯨꯡꯁꯤꯕ ꯍꯥꯏꯕꯗꯨ ꯑꯣꯏꯒꯗꯧꯔꯤꯕ꯭ꯔꯥ?" ꯊꯝꯕꯥꯜꯅ ꯍꯥꯏꯔꯛꯏ, "ꯀꯩꯅꯣ ꯅꯪꯅ ꯎꯪꯂꯤꯗꯨꯅ?" "ꯍꯥ? ꯀꯔꯤ?" ꯑꯃꯨꯛꯀꯁꯨ ꯊꯝꯕꯥꯜꯅ, "ꯀꯩꯅꯣ ꯏꯄꯥ ꯄꯥꯈꯠꯂꯤꯗꯨꯕꯣ?" ꯁꯅꯥꯂꯩꯅ ꯈꯨꯝꯂꯛꯏ, "ꯊꯝꯕꯥꯜ, ꯀꯩꯅꯣꯝꯇ ꯍꯥꯏꯒꯦ꯫" ꯊꯝꯕꯥꯜꯁꯨ ꯈꯨꯝꯂꯛꯏ, "ꯀꯩꯅꯣ ꯍꯥꯏꯌꯨꯅꯦ?" "ꯁꯪꯒꯣꯝꯁꯦ ꯅꯨꯡꯊꯤꯜꯒ ꯅꯨꯃꯤꯗꯥꯡꯒꯗꯁꯨ ꯂꯧꯔꯁꯤꯔꯥ?" ꯊꯝꯕꯥꯜꯅ ꯉꯛꯂꯗꯨꯅ, "ꯑꯦ, ꯀꯩꯅꯣ ꯅꯪ ꯍꯥꯏꯗꯨꯕꯣ? ꯖꯥꯠ ꯖꯥꯠ ꯌꯥꯝ ꯉꯥꯡꯉꯤ ꯅꯪ꯫ ꯍꯩꯃꯥ꯫ ꯁꯨꯝ ꯍꯥꯏꯕꯅꯤꯗ꯫ ꯅꯪꯒꯤꯁꯦ ꯌꯥꯝ ꯆꯤꯡꯅꯩꯀꯣ꯫ ꯀꯔꯤ ꯆꯤꯡꯅꯔꯤꯕ? ꯂꯦꯝꯕꯗ ꯀꯔꯤ ꯀꯔꯤꯅꯣ, ꯀꯩꯅꯣꯝꯃ ꯈꯟꯕ ꯃꯥꯜꯂꯤꯗ꯫ ꯁꯅꯥꯂꯩꯗꯨ ꯏꯀꯥꯏꯅ꯫ ꯍꯣꯏ ꯏꯕꯦꯝꯃ, ꯑꯩꯈꯣꯏ ꯑꯉꯥꯡ ꯌꯥꯝ ꯑꯣꯏꯖꯔꯤꯀꯣ꯫ ꯑꯗꯨꯒꯤ ꯃꯇꯝ ꯌꯥꯝ ꯋꯥꯠꯂꯤ꯫ ꯊꯝꯕꯥꯜꯅ ꯅꯣꯛꯂꯗꯨꯅ ꯍꯥꯏꯔꯛꯏ꯫ ꯊꯃꯣꯏꯅꯕꯨ ꯁꯦꯡꯉꯕꯗꯤ ꯍꯥꯏꯕꯤꯒꯦꯅꯦ, ꯏꯀꯥꯏꯗꯅꯒꯁꯨ ꯇꯧꯔꯤꯌꯦ꯫ ꯁꯅꯥꯂꯩꯅ ꯈꯨꯝꯂꯛꯏ꯫ ꯑꯗꯣ ꯊꯝꯕꯥꯜ, ꯃꯈꯣꯏ ꯏꯃꯨꯡꯒꯤ ꯃꯔꯝꯗ ꯈꯔ ꯍꯥꯏꯌꯨꯗꯅ꯫ ꯊꯝꯕꯥꯜꯅ ꯃꯈꯥ ꯇꯥꯅ ꯍꯥꯏꯔꯛꯏ꯫ ꯈꯔ ꯋꯥꯕ ꯏꯃꯨꯡꯅꯦ꯫ ꯃꯆꯤꯜ ꯃꯅꯥꯎ ꯃꯔꯤꯅꯦ꯫ ꯅꯨꯄꯥ ꯑꯍꯨꯝ ꯑꯗꯨꯒ ꯃꯆꯜ ꯑꯃꯒ꯫ ꯂꯦꯝꯕꯁꯨ ꯂꯥꯏꯔꯤꯛ ꯌꯥꯝ ꯐꯕꯅꯦ꯫ ꯀꯣꯂꯦꯖ ꯇꯝꯒꯗ꯭ꯔꯥ ꯇꯝꯃꯣꯏꯗ꯭ꯔꯥ ꯈꯪꯗꯦ꯫ ꯊꯝꯕꯥꯜꯒꯤ ꯋꯥꯍꯩꯁꯤꯡ ꯑꯗꯨ ꯇꯥꯕꯗ ꯁꯅꯥꯂꯩ ꯃꯊ꯭ꯋꯥꯏ ꯅꯨꯡꯉꯥꯏꯖꯗꯦ꯫ ꯂꯦꯝꯕꯕꯨ ꯅꯨꯡꯁꯤꯕꯗꯤ ꯑꯁꯨꯝ ꯍꯦꯟꯀꯠꯂꯛꯏ꯫ ꯁꯅꯥꯂꯩꯅ ꯍꯥꯏꯔꯛꯏ, "ꯃꯈꯣꯏꯗ ꯅꯣꯡꯃ ꯀꯣꯏꯔꯨꯁꯤꯔꯥ?" "ꯑꯦ ꯑꯦ, ꯌꯥꯝ ꯉꯝꯁꯤꯜꯂꯛꯇꯧꯔꯤꯅ꯫" ꯁꯅꯥꯂꯩꯅ ꯃꯈꯥ ꯇꯥꯅ ꯈꯨꯝꯂꯛꯏ, "ꯅꯪꯁꯤꯃ ꯁꯨꯝ ꯃꯌꯨꯝ ꯈꯪꯂꯨꯁꯦꯕ꯫" ꯊꯝꯕꯥꯜꯅ ꯈꯨꯝꯂꯛꯑꯦ, "ꯑꯗꯣ ꯗꯥ ꯂꯦꯝꯕꯗꯒꯤꯅꯦ ꯑꯌꯥꯕ ꯍꯥꯟꯅ ꯂꯧꯈꯣ, ꯅꯁꯥ ꯅꯁꯥ ꯍꯥꯏꯅꯖꯧ꯫" ꯁꯅꯥꯂꯩꯁꯨ ꯈꯨꯝꯂꯛꯑꯦ, "ꯃꯁꯤ ꯅꯨꯄꯤꯁꯦ ꯌꯥꯝ ꯐꯠꯇꯤꯌꯦ꯫ ꯍꯥꯏꯒꯦꯅ, ꯑꯩ ꯑꯗꯨꯝ ꯍꯥꯏꯒꯦ꯫" ꯊꯝꯕꯥꯜꯅ ꯃꯈꯥ ꯇꯥꯔꯗꯨꯅ ꯍꯥꯏꯔꯛꯑꯦ, "ꯍꯣꯏ, ꯍꯣꯏ, ꯉꯝꯕ꯭ꯔꯥ ꯌꯦꯡ ꯇꯥꯔꯦꯗꯅ꯫" ꯊꯝꯕꯥꯜꯗꯨ ꯁꯅꯥꯂꯩꯗ ꯃꯤꯠ ꯆꯤꯛꯈꯠꯂꯦ꯫ ꯁꯅꯥꯂꯩꯅ ꯁꯨꯒꯠꯂꯛꯏ, ꯑꯌꯨꯛꯅꯤ꯫ ꯍꯥꯟꯅꯒꯤ ꯍꯥꯟꯅꯒꯨꯝ ꯂꯦꯝꯕ ꯁꯪꯒꯣꯝ ꯄꯤꯕ ꯂꯥꯛꯏ꯫ ꯁꯥꯏꯀꯜ ꯑꯗꯨ ꯁꯨꯝ ꯊꯧꯔꯛꯄꯅ ꯊꯝꯕꯥꯜ ꯍꯣꯏꯒꯤ ꯒꯦꯠ ꯌꯧꯔꯝꯗꯥꯏ ꯇꯔꯅꯤꯡ ꯑꯗꯨ ꯍꯦꯛ ꯍꯥꯏꯗꯣꯔꯛꯄꯒ ꯈꯣꯡꯕꯥꯟꯗ ꯁꯥꯏꯀꯜꯒ ꯄꯨꯂꯞ ꯇꯥꯁꯤꯜꯂꯤ꯫ ꯒꯦꯠ ꯃꯌꯥꯗꯅ ꯁꯅꯥꯂꯩꯅ ꯂꯦꯝꯕꯒꯤ ꯃꯥꯏꯀꯩ ꯌꯦꯡꯂꯤ꯫ ꯆꯦꯞꯊꯔꯒ ꯑꯃꯨꯛ ꯌꯦꯡ, ꯑꯃꯨꯛꯁꯨ ꯐꯝ꯫ ꯂꯦꯝꯕꯅ ꯁꯣꯝꯗ ꯈꯣꯡꯕꯥꯟ ꯑꯗꯨꯗꯒꯤ ꯇꯩꯊꯔꯛꯄ ꯂꯩꯈꯣꯝ ꯃꯌꯥꯝ ꯑꯗꯨꯒ ꯁꯥꯏꯀꯜ ꯑꯗꯨ ꯏꯟꯈꯠꯇꯨꯅ ꯃꯈꯨꯠ ꯑꯗꯨꯅ ꯃꯈ꯭ꯋꯥꯡꯗ ꯃꯦꯠꯇꯨꯅ ꯐꯝꯗꯨꯅ ꯂꯩ꯫ ꯇꯨꯡꯗꯒꯤ ꯀꯅꯥꯅꯣ ꯑꯃꯅ "ꯂꯦꯝꯕ" ꯍꯥꯏꯅ ꯀꯧꯔꯛꯏ꯫ ꯈꯪꯗꯨꯅ ꯈꯣꯡꯕꯥꯟꯗ ꯑꯃꯨꯛꯀꯁꯨ ꯇꯥꯁꯤꯜꯂꯤ꯫ ꯂꯩꯈꯣꯝ ꯂꯩꯅꯥꯡ ꯏꯇꯩ ꯇꯩꯕꯗꯨꯗ ꯁꯅꯥꯂꯩꯅ ꯃꯊꯟꯇ ꯈꯜꯂꯤ, "ꯀꯩꯅꯣ, ꯁꯤꯕꯨ ꯂꯦꯝꯕ ꯅꯠꯇ꯭ꯔꯅꯦ?" ꯁꯅꯥꯂꯩ ꯎꯕꯗ ꯏꯀꯥꯏꯗꯨꯅ ꯈꯣꯡꯕꯥꯟꯗ ꯂꯦꯝꯕꯗꯨ ꯇꯧꯐꯝ ꯈꯪꯗꯅ ꯅꯣꯛꯃꯤ ꯅꯣꯛꯃꯤ ꯇꯧꯗꯨꯅ ꯂꯩ꯫ ꯂꯩꯈꯣꯝ ꯂꯩꯅꯥꯡ ꯉꯥꯛꯇ ꯇꯩꯕꯅ ꯃꯔꯝ ꯑꯣꯏꯗꯨꯅ ꯅꯣꯛꯂꯛꯄꯗꯨꯗ ꯌꯥ ꯉꯥꯛꯇ ꯎꯔꯦ꯫ ꯂꯦꯝꯕꯒꯤ ꯃꯇꯧ ꯑꯗꯨꯗ ꯁꯅꯥꯂꯩ ꯅꯣꯛꯊꯣꯔꯛꯏ꯫ ꯁꯅꯥꯂꯩꯅ ꯁꯥꯏꯀꯜ ꯑꯗꯨ ꯉꯝꯕꯣꯏ ꯉꯝꯗꯕꯣꯏ ꯏꯟꯈꯠꯂꯛꯏ꯫ ꯂꯦꯝꯕꯅ ꯇꯞꯅ ꯍꯥꯏꯔꯛꯏ, "ꯂꯣꯏ ꯃꯣꯠꯂꯅꯤ, ꯑꯩ ꯑꯗꯨꯝ ꯏꯟꯈꯠꯂꯒꯦ꯫" "ꯌꯥꯔꯅꯤ, ꯑꯩ ꯏꯟꯈꯠꯄꯤꯔꯒꯦ꯫" "ꯐꯤꯔꯣꯜꯗꯣ ꯃꯣꯠꯂꯅꯤꯌꯦ꯫" ꯋꯥꯍꯩꯁꯤ ꯍꯥꯏꯔꯒ ꯁꯅꯥꯂꯩꯅ ꯏꯟꯈꯠꯀꯦ ꯇꯧꯔꯤꯕ ꯁꯥꯏꯀꯜ ꯑꯗꯨ ꯂꯦꯝꯕꯅ ꯄꯥꯏ꯫ ꯑꯗꯨꯕꯨ ꯄꯥꯏꯔꯤꯕ ꯑꯗꯨꯗꯤ ꯁꯅꯥꯂꯩꯒꯤ ꯈꯨꯠꯅꯤ꯫ ꯃꯈꯣꯏ ꯑꯅꯤꯃꯛ ꯏꯀꯥꯏꯅꯗꯨꯅ ꯋꯥ ꯑꯃꯠꯇ ꯉꯥꯡꯗꯅ ꯂꯩ꯫ ꯂꯦꯝꯕꯅ, "ꯁꯣꯔꯤ, ꯑꯩ ꯏꯟꯈꯠꯂꯒꯦ꯫" ꯁꯅꯥꯂꯩꯁꯨ ꯇꯞꯅ ꯈꯨꯝꯂꯛꯏ, "ꯀꯩꯁꯨ ꯀꯥꯏꯗꯦꯗ꯫" ꯂꯥꯏꯕꯛ ꯐꯕꯅ ꯁꯪꯒꯣꯝꯁꯤꯡ ꯑꯗꯨꯗꯤ ꯄ꯭ꯂꯥꯁꯇꯤꯛ ꯌꯣꯝꯕꯅ ꯀꯔꯤꯁꯨ ꯇꯧꯔꯝꯗ꯭ꯔꯦ꯫ ꯂꯦꯝꯕꯅ ꯁꯅꯥꯂꯩꯗ ꯁꯪꯒꯣꯝ ꯑꯗꯨ ꯄꯤꯔꯝꯂꯒ ꯆꯠꯈꯤ꯫ ꯁꯪꯒꯣꯝ ꯑꯗꯨ ꯄꯨꯗꯨꯅ ꯁꯅꯥꯂꯩ ꯍꯔꯥꯎꯅ ꯂꯥꯛꯑꯦ꯫ ꯅꯣꯛꯈꯤ ꯅꯣꯛꯈꯤ ꯌꯨꯝꯗ ꯆꯪꯂꯛꯏ꯫ ꯊꯝꯕꯥꯜꯅ ꯁꯅꯥꯂꯩ ꯎꯕꯗ, "ꯀꯩꯅꯣ, ꯅꯈꯨꯠꯇ ꯂꯩꯈꯣꯝꯒ ꯇꯩꯔꯤꯗꯨꯅ? ꯑꯩ ꯇꯩꯊꯣꯛꯄꯤꯒꯦꯁꯦ꯫" ꯊꯝꯕꯥꯜꯅ ꯁꯅꯥꯂꯩꯒꯤ ꯃꯈꯨꯠꯇ ꯇꯩꯔꯤꯕ ꯂꯩꯈꯣꯝ ꯑꯗꯨ ꯇꯩꯊꯣꯛꯄꯤꯒꯦ ꯇꯧꯏ꯫ ꯁꯅꯥꯂꯩꯅ ꯃꯈꯨꯠ ꯑꯗꯨ ꯆꯤꯡꯁꯤꯜꯂꯤ꯫ ꯑꯗꯨꯒ ꯃꯈꯥ ꯇꯥꯅ ꯍꯥꯏꯔꯛꯏ, "ꯇꯩꯊꯣꯛꯀꯅꯨ, ꯇꯩꯊꯣꯛꯄ ꯌꯥꯗꯦ꯫ ꯌꯥꯝ ꯃꯃꯜ ꯌꯥꯝꯈ꯭ꯔꯖꯥꯠꯅꯤ꯫" "ꯍꯩꯃꯥ, ꯏꯕꯦꯝꯃ, ꯅꯪꯅ ꯇꯧꯔꯤ ꯃꯌꯥꯝꯁꯦ ꯑꯩ ꯀꯣꯛꯀ ꯉꯥꯎꯔꯦꯗ꯫" ꯁꯅꯥꯂꯩꯅ ꯅꯣꯛꯊꯣꯔꯛꯂꯒ, "ꯅꯣꯡꯃꯗꯤ ꯒ꯭ꯌꯥꯟ ꯇꯥꯔꯛꯈꯤꯅꯤꯗ꯫" ꯑꯌꯨꯛꯀꯤ ꯆꯥꯛ ꯆꯥꯕ ꯂꯣꯏꯔꯗꯨꯅ ꯐꯃꯨꯡꯗ ꯍꯤꯞꯇꯨꯅ ꯂꯦꯝꯕꯒꯤ ꯋꯥꯈꯜ ꯈꯜꯂꯤꯉꯩ ꯁꯅꯥꯂꯩꯒꯤ ꯐꯣꯟꯗ ꯀꯣꯜ ꯂꯥꯛꯏ꯫ ꯁꯅꯥꯂꯩꯅ ꯐꯣꯟ ꯑꯗꯨ ꯄꯥꯏꯈꯠꯂꯤ꯫ "ꯍꯜꯂꯣ, ꯃꯃꯥ, ꯀꯩ ꯂꯩꯔꯒꯦ?" ꯔꯥꯅꯤꯅ ꯃꯆꯥꯗ ꯍꯥꯏꯔꯛꯏ, "ꯅꯪ ꯍꯌꯦꯡ ꯂꯥꯛꯑꯣ, ꯅꯣꯏ ꯕꯕꯥꯅ ꯅꯪꯒꯤ ꯑꯦꯗꯃꯤꯁꯟ ꯇꯧꯔꯦ꯫" ꯁꯅꯥꯂꯩꯗꯨ ꯏꯉꯛ ꯉꯛꯅ, "ꯑꯦ, ꯀꯥꯏꯗꯅꯣ ꯏꯃꯥ?" "ꯃꯗꯨ ꯄꯨꯝꯕ ꯅꯪ ꯂꯥꯛꯑꯒ ꯋꯥꯔꯤ ꯁꯥꯟꯅꯔꯁꯤ꯫ ꯒꯥꯔꯤꯗꯣ ꯅꯤꯡꯊꯤꯅ ꯊꯧꯔꯒ ꯂꯥꯛꯎꯀꯣ꯫" ꯁꯅꯥꯂꯩꯅ ꯅꯨꯡꯉꯥꯏꯇꯅ, "ꯍꯣꯏ ꯏꯃꯥ꯫" ꯐꯣꯟ ꯊꯝꯂꯦ꯫ ꯊꯝꯕꯥꯜꯅ ꯁꯅꯥꯂꯩꯗ ꯍꯪꯂꯛꯑꯦ, "ꯅꯦꯅꯦꯔꯣ? ꯀꯩ ꯍꯥꯏꯔꯛꯏꯅꯣ? ꯁꯅꯥꯂꯩ ꯏꯁꯨꯛ ꯁꯨꯛꯊꯗꯨꯅ ꯋꯥ ꯉꯥꯡꯗꯅ ꯅꯨꯡꯉꯥꯏꯇꯅ ꯐꯝꯗꯨꯅ ꯂꯩ꯫ ꯊꯝꯕꯥꯜꯅ, "ꯀꯔꯤ ꯍꯥꯏꯔꯛꯏꯅꯣꯃꯤ?" "ꯑꯩ ꯌꯨꯝꯗ ꯍꯌꯦꯡ ꯆꯠꯄ ꯇꯥꯔꯦ꯫" ꯁꯅꯥꯂꯩꯒꯤ ꯋꯥꯍꯩꯗꯨꯗ ꯊꯝꯕꯥꯜꯁꯨ ꯉꯛꯂꯗꯨꯅ, "ꯑꯣ, ꯀꯣꯂꯦꯖ ꯀꯥꯔꯝꯗꯥꯏꯒꯤ ꯑꯣꯏꯔꯤꯅꯤ꯫ ꯂꯩꯗꯤ ꯌꯥꯝ ꯂꯩꯍꯟꯅꯤꯡꯉꯤ, ꯀꯩꯗꯤ ꯎꯄꯥꯏ ꯂꯩ?" ꯁꯅꯥꯂꯩꯅ ꯈꯨꯝꯂꯛꯏ, "ꯑꯩꯕꯨ ꯈꯨꯡꯒꯪꯁꯦ ꯊꯥꯗꯣꯛꯑꯒ ꯆꯠꯄ ꯉꯝꯒꯗꯧꯔꯤꯕ꯭ꯔꯥ?" "ꯀꯩꯅꯣ ꯅꯪꯅ ꯍꯥꯏꯗꯨꯕꯣ?" "ꯀꯩꯁꯨ ꯅꯠꯇꯦ꯫" ꯅꯨꯃꯤꯗꯥꯡꯒꯤ ꯃꯇꯝꯅꯤ꯫ ꯂꯦꯝꯕꯁꯨ ꯐꯃꯨꯡꯗ ꯍꯤꯞꯇꯨꯅ ꯑꯌꯨꯛꯀꯤ ꯊꯧꯗꯣꯛ ꯑꯗꯨꯕꯨ ꯅꯤꯡꯁꯤꯡꯗꯨꯅ ꯋꯥꯈꯜ ꯈꯜꯂꯤ꯫ ꯁꯅꯥꯂꯩꯒꯤ ꯈꯨꯗꯥꯡ ꯄꯥꯏꯔꯨꯕꯒꯤ ꯑꯃꯨꯛꯁꯨ ꯃꯊꯟꯇ ꯏꯀꯥꯏꯖꯩ꯫ ꯈꯪꯄ꯭ꯔꯦꯛ ꯈꯪꯉꯤ ꯈꯣꯟꯖꯦꯜ ꯑꯃ ꯀꯧꯔꯛꯄꯗ꯫ ꯕꯦꯝꯅ, "ꯗꯌꯥꯏ, ꯑꯩ ꯁꯤ ꯈꯪꯗ꯭ꯔꯦ, ꯑꯝꯇ ꯇꯥꯛꯄꯤꯌꯣ꯫" ꯕꯦꯝ ꯂꯥꯏꯔꯤꯛ ꯑꯃ ꯄꯥꯏꯗꯨꯅ ꯆꯪꯂꯛꯏ꯫ ꯃꯕꯨꯡꯒꯤ ꯐꯃꯨꯡꯗ ꯀꯥꯈꯠꯇꯨꯅ ꯐꯝꯃꯤ꯫ ꯂꯦꯝꯕꯅ, "ꯑꯣ, ꯁꯤꯔꯣ? ꯑꯗꯣ ꯍꯣꯝꯋꯥꯔꯛꯁꯨ ꯄꯤꯔꯛꯑꯦ ꯑꯣꯖꯥꯅ꯫" "ꯇꯧꯕꯤꯅꯤ꯫ ꯏꯆꯟꯊꯣꯏꯒꯤ ꯍꯣꯝꯋꯥꯔꯛ ꯗꯌꯥꯏꯅ ꯇꯧꯕꯤꯅꯤ꯫" ꯕꯦꯝ ꯑꯗꯨ ꯄꯦꯔꯤ ꯄꯦꯔꯤ ꯀꯞꯂꯤ ꯀꯞꯂꯤ ꯇꯧꯔꯒ ꯍꯥꯏꯔꯛꯏ, "ꯗꯌꯥꯏ, ꯀꯥꯡ ꯆꯤꯛꯏ꯫" "ꯍꯥ? ꯀꯗꯥꯏ, ꯀꯗꯥꯏ?" ꯕꯦꯝꯗꯨ ꯀꯞꯂꯤ ꯀꯞꯂꯤ ꯄꯦꯔꯤ ꯄꯦꯔꯤ ꯇꯧꯔꯛꯏ꯫ "ꯇꯨ ꯇꯨ, ꯗꯌꯥꯏꯅ ꯅꯪꯉꯣꯟꯗ ꯆꯤꯛꯄ ꯀꯥꯡꯗꯣ ꯍꯥꯠꯂꯕꯅꯦ꯫" ꯕꯦꯝ ꯅꯣꯛꯂꯗꯨꯅ, "ꯃꯗꯨ ꯀꯥꯡꯗꯣ ꯍꯥꯠꯂꯣ, ꯃꯥꯅ ꯑꯩꯉꯣꯟꯗ ꯆꯤꯛꯏꯅꯤꯅꯦ꯫" ꯂꯦꯝꯕꯁꯨ ꯅꯣꯛꯂꯒ ꯍꯥꯏꯔꯛꯏ, "ꯆꯟꯊꯣꯏ, ꯗꯌꯥꯏꯒꯤ ꯊꯣꯏꯊꯣꯏꯕꯤ, ꯅꯪ ꯗꯌꯥꯏꯁꯦ ꯅꯨꯡꯁꯤꯕ꯭ꯔꯥ?" ꯕꯦꯝꯁꯨ ꯈꯨꯝꯂꯛꯏ, "ꯌꯥꯝ ꯅꯨꯡꯁꯤ꯫ ꯑꯩꯅ ꯍꯌꯦꯡꯋꯥꯏ ꯂꯥꯏꯔꯤꯛ ꯃꯌꯥꯝ ꯇꯝꯃꯒꯅꯦ, ꯗꯗꯥꯒꯤ ꯑꯆꯥꯄꯣꯠ ꯃꯌꯥꯝ ꯂꯩꯕꯤꯗꯣꯏꯅꯦ꯫" ꯑꯉꯥꯡ ꯑꯣꯏꯔꯤꯕꯤ, ꯏꯆꯝ ꯆꯝꯖꯕꯤ, ꯇꯥꯏꯕꯪꯒꯤ ꯁꯪꯁꯥꯔ ꯃꯃꯨꯠ ꯇꯥꯅ ꯈꯪꯗ꯭ꯔꯤꯕꯤ ꯃꯆꯜꯅꯤ꯫ ꯃꯆꯜꯒꯤ ꯆꯤꯝꯕꯥꯜꯗꯒꯤ ꯍꯥꯏꯗꯣꯔꯛꯂꯤꯕ ꯋꯥꯍꯩꯁꯤꯡ ꯑꯗꯨꯅ ꯂꯦꯝꯕꯒꯤ ꯊꯃꯣꯏꯕꯨ ꯍꯔꯥꯎꯍꯜꯂꯤ꯫ ꯃꯆꯜꯕꯨ ꯃꯊꯥꯅꯨꯡꯗ ꯆꯦꯠꯅ ꯀꯣꯟꯁꯤꯟꯖꯩ꯫ ꯁꯣꯝꯗꯅ ꯁꯅꯥꯂꯩꯗꯨ ꯑꯍꯤꯡ ꯑꯗꯨ ꯂꯣꯏꯍꯟꯅꯤꯡꯗ꯭ꯔꯦ꯫ ꯃꯊ꯭ꯋꯥꯏ ꯅꯨꯡꯉꯥꯏꯔꯛꯇ꯭ꯔꯗꯨꯅ ꯃꯤꯠꯇꯒꯤ ꯃꯄꯤ ꯇꯥꯔꯛꯏ꯫ ꯍꯤꯞꯂꯝꯕꯗꯒꯤ ꯍꯧꯒꯠꯇꯨꯅ ꯃꯩ ꯑꯃ ꯄꯥꯏꯗꯨꯅ ꯕꯣꯏꯒ ꯀꯣꯂꯣꯝꯒ ꯊꯤꯔꯤ꯫ ꯂꯦꯝꯕ ꯍꯥꯟꯅꯒꯤ ꯃꯇꯧꯒꯨꯝ ꯑꯁꯥ ꯑꯃꯒ ꯂꯣꯏꯅꯅ ꯁꯪꯒꯣꯝ ꯄꯤꯕ ꯂꯥꯛꯑꯦ꯫ ꯑꯗꯨꯕꯨ ꯍꯥꯟꯅꯒꯨꯝ ꯁꯅꯥꯂꯩꯅ ꯃꯥꯕꯨ ꯉꯥꯏꯔꯝꯕꯗꯨ ꯉꯁꯤꯗꯤ ꯉꯥꯏꯔꯝꯗ꯭ꯔꯦ꯫ ꯈꯟꯖꯩ ꯃꯥꯕꯨ ꯇꯨꯝꯕ ꯍꯧꯒꯠꯇ꯭ꯔꯤꯕ ꯖꯥꯠꯂꯥ? ꯒꯦꯠꯇꯒꯤ ꯊꯝꯕꯥꯜ ꯊꯣꯛꯂꯛꯑꯦ꯫ ꯊꯝꯕꯥꯜꯅ, "ꯂꯦꯝꯕ꯫" ꯁꯦ, ꯁꯪꯒꯣꯝꯁꯤꯗ ꯂꯩꯔꯦ꯫ ꯑꯗꯣ꯫" "ꯀꯩꯅꯣ?" "ꯀꯩꯁꯨ ꯅꯠꯇꯦꯗ꯫" ꯂꯦꯝꯕ ꯁꯥꯏꯀꯜ ꯑꯗꯨ ꯏꯟꯊꯣꯛꯇꯨꯅ ꯆꯠꯀꯦ ꯇꯧꯏ꯫ ꯑꯗꯨꯕꯨ